ꯊꯥꯏꯅ ꯃꯃꯥꯡꯉꯩ ꯃꯇꯝ ꯑꯃꯗ ꯈꯨꯜ ꯑꯃꯗ ꯏꯕꯣꯍꯜ ꯀꯧꯕ ꯅꯨꯄꯥ ꯑꯃ ꯂꯩꯔꯝꯃꯤ꯫ ꯏꯕꯣꯍꯜꯒꯤ ꯃꯅꯥꯎ ꯅꯨꯄꯥ ꯑꯃꯁꯨ ꯂꯩ, ꯃꯃꯤꯡꯅ ꯏꯕꯣꯝꯆꯥ ꯍꯥꯏꯅ ꯀꯧꯔꯝꯃꯤ꯫ ꯏꯕꯣꯍꯜ ꯑꯃꯗꯤ ꯏꯕꯣꯝꯆꯥ ꯁꯨꯕ ꯅꯣꯝꯕ ꯌꯥꯝꯅ ꯀꯜꯂꯝꯃꯤ꯫ ꯃꯆꯤꯟ ꯃꯅꯥꯎ ꯑꯅꯤ ꯑꯗꯨ ꯌꯥꯝꯅꯁꯨ ꯅꯨꯡꯁꯤꯅꯔꯝꯃꯤ꯫ ꯃꯈꯣꯏ ꯑꯅꯤꯒꯤ ꯑꯄꯣꯛꯄ ꯑꯄꯣꯛꯄꯤꯗꯤ ꯂꯩꯈꯤꯗ꯭ꯔꯦ꯫ ꯆꯥꯎꯔꯕ ꯌꯨꯝ ꯑꯗꯨꯗ ꯃꯆꯤꯟ ꯃꯅꯥꯎ ꯈꯛꯇꯃꯛ ꯂꯩꯔꯝꯃꯤ꯫ ꯉꯁꯤꯁꯨ ꯃꯆꯤन ꯃꯅꯥꯎ ꯑꯅꯤꯗꯨ ꯂꯧꯕꯨꯛꯇꯒꯤ ꯋꯥꯅ ꯌꯨꯝꯗ ꯀꯥꯔꯛꯂꯝꯃꯤ꯫ ꯏꯕꯣꯍꯜꯅ, "ꯏꯕꯣꯝꯆꯥ, ꯅꯪ ꯏꯔꯨ ꯃꯥꯏꯊꯖꯔꯒ ꯆꯥꯛꯇꯣ ꯊꯣꯡꯗꯣꯛꯂꯨꯔꯣ꯫ ꯑꯩ ꯁꯟꯒꯤ ꯁꯖꯤꯛꯀꯥꯁꯦ ꯑꯃꯨꯛꯇ ꯀꯛꯂꯝꯈꯤꯒꯦ꯫ ꯇꯥꯆꯧ, ꯑꯁꯨꯛ ꯋꯥꯔꯀꯥꯟꯁꯤꯗ ꯆꯥꯛ ꯑꯃꯨꯛ ꯊꯣꯡꯗꯣꯏꯕ? ꯅꯠꯇ꯭ꯔꯒꯅꯅꯦ, ꯅꯪꯅ ꯁꯟꯒꯤ ꯁꯖꯤꯛꯇꯣ ꯀꯛꯂꯨꯔꯣ, ꯆꯥꯛꯇꯣ ꯑꯩ ꯊꯣꯡꯂꯨꯔꯒꯦ." "ꯑꯁ, ꯁꯖꯤꯛ ꯀꯛꯇꯣꯏ ꯑꯣꯏꯔꯗꯤ ꯆꯥꯛ ꯑꯗꯨꯝ ꯊꯣꯡꯖꯔꯒꯦꯗ꯫ ꯑꯗꯣ ꯇꯥꯆꯧ, ꯅꯨꯄꯤ ꯌꯥꯎꯗꯅ ꯌꯨꯝ ꯄꯥꯟꯕꯁꯦ ꯌꯥꯝ ꯋꯥꯏ꯫ ꯏꯇꯩꯃ ꯑꯃ ꯊꯤꯔꯁꯦ꯫ ꯇꯥꯆꯧ, ꯏꯕꯥꯅꯤꯅ ꯂꯧꯕꯨꯛꯇꯒꯤ ꯋꯥꯅ ꯍꯜꯂꯛꯂꯕꯁꯨ ꯏꯇꯩꯃ ꯂꯩꯔꯕꯗꯤ ꯏꯇꯩꯃꯅ ꯆꯥꯛ ꯂꯣꯏꯁꯜꯂꯝꯃꯅꯤꯌꯦ." "ꯍꯩ, ꯋꯥ ꯉꯥꯡꯗꯅ ꯂꯩꯔꯅꯨ, ꯆꯥꯛ ꯊꯣꯡꯗꯣꯛꯂꯨꯔꯣ꯫ ꯄꯥꯠꯇ ꯆꯠꯂꯒꯅꯦ ꯂꯨꯁꯨ ꯀꯥꯏꯔꯨꯒꯦ." ꯑꯁꯤ ꯍꯥꯏꯗꯨꯅ ꯏꯕꯣꯍꯜꯗꯣ ꯄꯥꯠꯂꯣꯝꯗ ꯆꯠꯈ꯭ꯔꯦ꯫ ꯏꯕꯣꯝꯆꯥꯁꯨ ꯏꯔꯨ ꯃꯥꯏꯊꯖꯔꯒ ꯆꯥꯛ ꯊꯣꯡꯕ ꯆꯪꯂꯝꯃꯤ꯫ ꯃꯇꯝ ꯈꯔꯒꯤ ꯃꯇꯨꯡꯗ ꯏꯕꯣꯍꯜ ꯃꯈꯣꯏꯒꯤ ꯈꯨꯜ ꯊꯪꯅꯅ ꯂꯩꯕ ꯂꯩꯃꯒ ꯂꯨꯍꯣꯡꯂꯝꯃꯤ꯫ ꯂꯩꯃ ꯂꯥꯛꯄꯗꯒꯤ ꯃꯈꯣꯏꯒꯤ ꯌꯨꯝꯗꯨ ꯌꯨꯝ ꯃꯥꯜꯂꯝꯃꯤ꯫ ꯏꯕꯣꯝꯆꯥꯗꯤ ꯃꯇꯩꯃ ꯂꯥꯛꯄꯗ ꯌꯥꯝꯅ ꯍꯔꯥꯎꯖꯔꯝꯃꯤ꯫ ꯏꯕꯣꯍꯜꯒ ꯏꯕꯣꯝꯆꯥꯒꯗꯣ ꯂꯧꯕꯨꯛꯇ ꯊꯕꯛ ꯁꯨꯔꯤ꯫ ꯂꯩꯃꯗꯨ ꯆꯥꯒ ꯑꯆꯥꯄꯣꯠꯀ ꯊꯤꯟꯕ ꯂꯧꯕꯨꯛꯇ ꯂꯥꯛꯂꯝꯃꯤ꯫ ꯏꯕꯣꯝꯆꯥ ꯃꯇꯩꯃ ꯂꯥꯛꯄ ꯎꯕꯗ, "ꯇꯥꯆꯧ, ꯏꯇꯩꯃꯅ ꯆꯥꯒ ꯑꯆꯥꯄꯣꯠꯀ ꯄꯨꯔꯛꯑꯦ, ꯑꯩꯗꯤ ꯀꯥꯔꯦꯍꯦ." ꯏꯕꯣꯝꯆꯥ ꯂꯧꯕꯨꯛꯇꯒꯤ ꯀꯥꯈꯠꯈꯤ ꯑꯗꯨꯒ ꯃꯇꯩꯃꯒꯤ ꯃꯅꯥꯛꯇ ꯆꯪꯂꯛꯇꯨꯅ, "ꯏꯇꯩꯃ, ꯑꯩꯗꯤ ꯏꯇꯩꯃꯅ ꯆꯥꯛ ꯉꯟꯅ ꯉꯟꯅ ꯄꯤꯖꯗꯅꯅꯦ ꯆꯥꯛ ꯂꯥꯝꯕꯅ ꯂꯣꯏꯔꯕꯅꯤ꯫ ꯏꯇꯩꯃꯅ ꯆꯥꯒ ꯑꯆꯥꯄꯣꯠꯀ ꯊꯤꯜꯂꯛꯄ ꯇꯥꯟ ꯆꯞ ꯆꯥꯔꯦ." ꯂꯩꯃ ꯅꯣꯛꯂꯒ, "ꯁꯦ, ꯅꯪ ꯆꯥꯛ ꯂꯥꯝꯃꯤ ꯍꯥꯏꯔꯕꯅꯤꯅꯅꯦ ꯅꯪ ꯍꯥꯟꯅ ꯆꯥꯕ ꯍꯧꯔꯣ꯫ ꯅꯪ ꯇꯥꯆꯧꯗꯤ ꯇꯞꯅ ꯆꯥꯖꯔꯅꯤ." ꯏꯕꯣꯝꯆꯥꯗꯣ ꯑꯆꯥꯄꯣꯠꯇꯨ ꯆꯥꯗ ꯂꯨꯞꯇꯨꯅ ꯆꯥꯔꯝꯃꯤ꯫ ꯏꯕꯣꯍꯜꯁꯨ ꯀꯥꯔꯛꯇꯨꯅ ꯆꯥꯗꯨ ꯊꯛꯂꯝꯃꯤ꯫ ꯂꯩꯃꯅ, "ꯍꯟꯗꯛꯇꯤ ꯑꯩꯈꯣꯏꯒꯤ ꯂꯧꯁꯦ ꯌꯥꯝ ꯐꯖꯩ, ꯐꯧ ꯌꯥꯝꯅ ꯊꯣꯛꯀꯗꯕ ꯃꯥꯜꯂꯦ." "ꯏꯇꯩꯃ, ꯑꯩꯅ ꯌꯥꯝꯅ ꯀꯟꯅ ꯍꯣꯠꯅꯕꯗꯒꯤ ꯂꯧꯁꯦ ꯑꯗꯨꯝ ꯐꯖꯔꯤꯅꯦ꯫ ꯑꯩꯈꯣꯏ ꯇꯥꯆꯧꯗꯤꯅꯦ ꯃꯥꯒꯤ ꯁꯟ ꯁꯦꯟꯅꯔꯤꯉꯩꯗ ꯂꯧꯒ ꯌꯦꯡꯕ ꯁꯪꯕ ꯅꯠꯇꯦ." ꯏꯕꯣꯍꯜꯅ, "ꯃꯅꯥ ꯂꯧꯕꯗꯤ ꯀꯌꯥꯗ ꯍꯩꯔꯤꯕ ꯑꯉꯥꯡꯅꯣ ꯌꯦꯡꯉꯨꯅꯦ ꯃꯁꯦ." "ꯑꯩꯈꯣꯏ ꯏꯕꯣꯝꯆꯥꯅ ꯍꯥꯏꯕ ꯆꯨꯝꯃꯤ꯫ ꯏꯅꯥꯎꯅ ꯀꯟꯅ ꯍꯣꯠꯅꯕꯗꯒꯤ ꯂꯧꯁꯦ ꯑꯁꯨꯝꯅ ꯐꯖꯔꯤꯕꯅꯤ." "ꯑꯦ, ꯃꯈꯣꯏ ꯑꯅꯤ ꯃꯤꯆꯪꯒ ꯑꯣꯏꯔꯒ ꯑꯩꯕꯨꯅ ꯇꯣꯈꯥꯏꯅꯒ ꯇꯥꯍꯜꯂꯤꯅꯦꯍꯦ." ꯑꯁꯨꯝꯅ ꯏꯕꯣꯍꯜꯒꯤ ꯏꯃꯨꯡꯗꯨ ꯌꯥꯝꯅ ꯅꯨꯡꯁꯤ ꯆꯥꯟꯅꯅ ꯄꯥꯜꯂꯝꯃꯤ꯫ ꯃꯇꯝ ꯈꯔ ꯂꯩꯔꯒ ꯂꯩꯃꯁꯨ ꯃꯤꯔꯣꯜꯂꯛꯂꯝꯃꯤ꯫ ꯍꯧꯖꯤꯛꯇꯤ ꯌꯨꯝꯒꯤ ꯊꯕꯛ ꯄꯨꯝꯕ ꯏꯕꯣꯍꯜꯒ ꯏꯕꯣꯝꯆꯥꯒꯅ ꯇꯧꯔꯝꯃꯤ꯫ ꯂꯩꯃ ꯇꯨꯔꯦꯜꯗꯒꯤ ꯏꯁꯤꯡ ꯁꯣꯛꯂꯨꯔꯒ ꯊꯣꯡꯒꯥꯜꯂꯣꯝꯗ ꯆꯪꯂꯛꯂꯝꯃꯤ꯫ ꯃꯇꯩꯃꯅ ꯏꯁꯤꯡ ꯄꯨꯔꯒ ꯆꯪꯂꯛꯄꯗꯨ ꯎꯕꯗ ꯏꯕꯣꯝꯆꯥ ꯆꯦꯟꯁꯤꯟꯗꯨꯅ ꯃꯇꯩꯃꯗꯒꯤ ꯏꯁꯤꯡ ꯕꯥꯔꯇꯤꯟꯗꯨ ꯂꯧꯔꯝꯃꯤ꯫ ꯏꯕꯣꯝꯆꯥꯅ, "ꯏꯇꯩꯃ, ꯀꯩꯒꯤ ꯇꯨꯔꯦꯜꯗ ꯏꯁꯤꯡ ꯁꯣꯛꯄ ꯆꯠꯂꯨꯔꯤꯅꯣ? ꯏꯁꯤꯡ ꯂꯩꯇ꯭ꯔꯁꯨ ꯅꯅꯥꯎꯗ ꯍꯥꯏꯕ ꯌꯥꯗ꯭ꯔꯣ?" "ꯏꯇꯩꯃꯁꯨ ꯊꯕꯛ ꯑꯃꯠꯇ ꯁꯨꯗꯅ ꯂꯩꯕꯁꯦ ꯋꯥꯏꯌꯦ, ꯑꯗꯨꯅꯅꯦ ꯇꯨꯔꯦꯜꯗꯒꯤ ꯏꯁꯤꯡ ꯁꯣꯛꯂꯨꯕꯅꯦ." "ꯏꯇꯩꯃꯅꯅꯦ ꯅꯃꯤꯠ ꯅꯃꯥꯏ ꯄꯥꯡꯗ꯭ꯔꯤꯕ ꯐꯥꯎꯕꯗꯤ ꯊꯕꯛ ꯑꯃꯠꯇ ꯇꯧꯕ ꯌꯥꯔꯣꯏ꯫ ꯊꯕꯛ ꯈꯨꯗꯤꯡꯃꯛ ꯇꯥꯆꯧꯒ ꯑꯩꯒꯅ ꯇꯧꯗꯣꯏꯅꯤ." ꯑꯁꯨꯝꯅ ꯋꯥꯔꯤ ꯁꯥꯟꯅꯗꯨꯅ ꯆꯪꯂꯛꯏ꯫ ꯏꯕꯣꯝꯆꯥꯅ ꯃꯇꯩꯃꯕꯨ ꯊꯕꯛ ꯑꯃꯠꯇ ꯇꯧꯍꯜꯂꯝꯗꯦ꯫ ꯑꯁꯨꯝꯅ ꯃꯇꯝ ꯍꯧꯈꯤꯕꯅ ꯂꯩꯃ ꯃꯀꯨꯝ ꯃꯊꯥ ꯁꯨꯔꯗꯨꯅ ꯑꯃꯥꯏꯕꯤꯅ ꯑꯉꯥꯡ ꯎꯅꯔꯝꯃꯤ꯫ ꯂꯩꯃ ꯃꯆꯥꯅꯨꯄꯤ ꯑꯃ ꯄꯣꯛꯂꯝꯃꯤ꯫ ꯑꯃꯥꯏꯕꯤ ꯑꯗꯨꯅ ꯑꯉꯥꯡ ꯑꯗꯨꯕꯨ ꯄꯝꯗꯨꯅ ꯊꯣꯛꯂꯛꯏ꯫ "ꯏꯕꯣꯍꯜ, ꯅꯆꯥꯅꯨꯄꯤ ꯃꯁꯛ ꯃꯇꯧ ꯐꯖꯕꯤ ꯑꯃ ꯐꯪꯂꯦꯅꯦꯍꯦ." ꯏꯕꯣꯝꯆꯥ ꯆꯦꯟꯁꯤꯟꯗꯨꯅ ꯑꯉꯥꯡ ꯑꯗꯨ ꯌꯦꯡꯂꯝꯃꯤ꯫ "ꯏꯅꯦ, ꯑꯉꯥꯡꯁꯤꯗꯤ ꯃꯈꯨꯔꯥ ꯃꯥꯟꯗ꯭ꯔꯣ?" ꯏꯕꯣꯍꯜꯅ, ꯅꯪ ꯃꯥꯜꯂꯗꯤ ꯏꯆꯥꯗꯣ ꯐꯖꯔꯝꯃꯅꯤ, ꯑꯩ ꯃꯥꯟꯕꯒꯤꯅꯤꯅꯦ ꯐꯖꯔꯤꯁꯦ." ꯑꯁꯨꯝꯅ ꯃꯈꯣꯏꯒꯤ ꯏꯃꯨꯡꯗꯨ ꯌꯥꯝꯅ ꯍꯔꯥꯎ ꯅꯨꯡꯉꯥꯏꯅ ꯂꯩꯔꯝꯃꯤ꯫ ꯂꯩꯃꯒꯤ ꯃꯆꯥꯅꯨꯄꯤ ꯑꯗꯨꯒꯤ ꯃꯃꯤꯡꯁꯨ ꯏꯕꯣꯝꯆꯥꯅ ꯂꯦꯝꯕꯤ ꯁꯅꯥ ꯍꯥꯏꯅ ꯊꯣꯜꯂꯝꯃꯤ꯫ ꯃꯇꯝ ꯈꯔꯒꯤ ꯃꯇꯨꯡꯗ ꯏꯕꯣꯝꯆꯥꯗꯨ ꯃꯈꯣꯏꯒ ꯊꯪꯅꯕ ꯈꯨꯜ ꯑꯗꯨꯗꯒꯤ ꯁꯦꯟꯖꯥꯎ ꯄꯥꯏꯕ ꯏꯃꯨꯡꯒꯤ ꯃꯆꯥꯅꯨꯄꯤ ꯑꯃ ꯆꯦꯜꯂꯛꯂꯝꯃꯤ꯫ ꯃꯃꯤꯡꯅ ꯑꯌꯤꯡꯕꯤ ꯍꯥꯏꯅ ꯀꯧꯔꯝꯃꯤ꯫ ꯏꯕꯣꯍꯜꯅ ꯅꯨꯄꯤ ꯆꯦꯟꯕꯒꯤ ꯄꯥꯎ ꯍꯟꯕ ꯆꯠꯂꯝꯃꯤ꯫ ꯅꯨꯄꯤ ꯃꯌꯨꯝꯒꯤ ꯃꯤꯅꯁꯨ ꯑꯊꯨꯕꯗ ꯂꯨꯍꯣꯡꯅꯕ ꯍꯥꯏꯔꯝꯃꯤ꯫ ꯑꯁꯨꯝꯅ ꯏꯕꯣꯝꯆꯥꯒ ꯑꯌꯤꯡꯕꯤꯒꯁꯨ ꯂꯨꯍꯣꯡꯂꯝꯃꯤ꯫ ꯂꯨꯍꯣꯡꯕ ꯅꯣꯡꯉꯥꯟꯕ ꯅꯨꯃꯤꯠꯅꯤ꯫ ꯑꯌꯨꯛꯇ ꯂꯩꯃ ꯂꯦꯝꯕꯤ ꯁꯅꯥ ꯄꯣꯔꯒ ꯁꯨꯃꯥꯡ ꯋꯥꯏ ꯇꯩꯗꯨꯅ ꯂꯩꯔꯝꯃꯤ꯫
ꯐꯅ ꯊꯦꯡꯂꯕ ꯐꯥꯎꯕ ꯑꯌꯤꯡꯕꯤꯗꯤ ꯍꯧꯒꯠꯂꯝꯗꯦ ꯏꯕꯣꯝꯆꯥꯁꯨ ꯍꯧꯒꯠꯇꯨꯅ ꯃꯄꯥꯟꯗ ꯊꯣꯛꯂꯛꯏ ꯃꯇꯩꯃꯅ ꯁꯨꯃꯥꯡ ꯋꯥꯏ ꯇꯩꯗꯨꯅ ꯂꯩꯔꯝꯕꯗꯨ ꯎꯕꯗ ꯏꯇꯩꯃ ꯋꯥꯏꯗꯨꯗꯤ ꯑꯌꯤꯡꯕꯤꯅ ꯇꯩꯖꯔꯅꯤ ꯑꯉꯥꯡꯗꯨꯒ ꯋꯥꯏ ꯇꯩꯔꯤꯗꯨꯕꯨ ꯏꯇꯩꯃ ꯋꯥꯕꯅ ꯂꯣꯏꯔꯅꯤꯌꯦ ꯋꯥꯗꯦꯗ ꯀꯩꯒꯤ ꯋꯥꯗꯣꯏꯅꯣ ꯏꯇꯩꯃ ꯑꯩ ꯅꯅꯥꯎ ꯅꯨꯄꯤ ꯍꯧꯗꯣꯛꯂꯒꯦ ꯑꯗꯨꯒ ꯃꯉꯣꯟꯗ ꯇꯩꯍꯟꯒꯦ ꯑꯁꯤ ꯍꯥꯏꯔꯒ ꯏꯕꯣꯝꯆꯥ ꯏꯃꯨꯡꯗ ꯆꯪꯗꯨꯅ ꯃꯥꯒꯤ ꯅꯨꯄꯤꯕꯨ ꯍꯧꯗꯣꯛꯂꯝꯃꯤ ꯇꯥꯕ꯭ꯔꯣ ꯇꯥꯕ꯭ꯔꯣ ꯅꯪꯕꯨ ꯈꯔ ꯇꯨꯝꯃꯗꯤ ꯌꯥꯔꯦꯅꯦ ꯍꯧꯒꯠꯂꯣꯅꯦ ꯏꯇꯩꯃꯅ ꯑꯉꯥꯡ ꯄꯣꯔꯒ ꯋꯥꯏ ꯇꯩꯔꯒ ꯂꯩꯔꯦꯅꯦ ꯇꯥꯇꯣꯟ ꯑꯩ ꯀꯣꯛ ꯌꯥꯝ ꯆꯤꯛꯑꯦ ꯏꯪꯕꯁꯤꯗ ꯍꯧꯒꯠꯂꯒ ꯅꯥꯕ ꯑꯃꯨꯛ ꯍꯦꯟꯖꯟꯅꯤ ꯑꯗꯨꯅ ꯑꯩ ꯉꯥꯛꯇ ꯇꯨꯝꯈꯤꯒꯦꯕ ꯑꯁꯤ ꯍꯥꯏꯔꯒ ꯐꯩꯖꯨꯞꯇꯨ ꯆꯤꯡꯈꯠꯇꯨꯅ ꯇꯨꯝꯈꯤ ꯑꯌꯤꯡꯕꯤ ꯃꯄꯥꯝꯗ ꯂꯩꯔꯤꯉꯩ ꯃꯇꯝꯗꯒꯤ ꯊꯕꯛ ꯌꯥꯝꯅ ꯁꯨꯅꯤꯡꯂꯝꯗꯦ ꯃꯕꯨꯛꯁꯨ ꯌꯥꯝꯅ ꯐꯠꯂꯝꯗꯦ ꯃꯇꯝ ꯈꯔ ꯍꯧꯈ꯭ꯔꯦ ꯑꯌꯤꯡꯕꯤ ꯅꯣꯡꯃꯇ ꯏꯃꯨꯡꯒꯤ ꯊꯕꯛ ꯌꯥꯎꯔꯝꯗꯦ ꯆꯥꯛ ꯇꯣꯛꯂꯕꯁꯨ ꯃꯈꯨꯠ ꯆꯨꯞ ꯂꯨꯞꯇꯨꯅ ꯍꯧꯒꯠꯈꯤꯔꯝꯃꯤ ꯏꯃꯨꯡꯒꯤ ꯊꯕꯛ ꯄꯨꯝꯕ ꯂꯩꯃꯅ ꯇꯧꯔꯝꯃꯤ ꯏꯕꯣꯝꯆꯥꯁꯨ ꯃꯥꯒꯤ ꯅꯨꯄꯤꯗ ꯀꯔꯤꯃꯇ ꯉꯥꯡꯕ ꯉꯝꯂꯝꯗꯦ ꯃꯇꯝ ꯈꯔꯒꯤ ꯃꯇꯨꯡꯗ ꯑꯌꯤꯡꯕꯤꯁꯨ ꯃꯆꯥꯅꯨꯄꯤ ꯑꯃ ꯄꯣꯛꯂꯝꯃꯤ ꯃꯃꯤꯡꯅ ꯐꯖꯕꯤ ꯍꯥꯏꯅ ꯀꯧꯔꯝꯃꯤ ꯅꯣꯡꯃ ꯏꯕꯣꯍꯜꯗꯨ ꯄꯥꯠꯇ ꯂꯥꯡ ꯀꯥꯏꯕ ꯆꯠꯄꯗ ꯄꯥꯠꯇ ꯂꯩꯕ ꯂꯥꯏꯔꯦꯜ ꯑꯃꯅ ꯏꯕꯣꯍꯜꯕꯨ ꯌꯣꯠꯈꯤꯔꯝꯃꯤ ꯊꯧꯗꯣꯛ ꯑꯗꯨꯗ ꯎꯍꯧꯕ ꯈꯨꯟꯖꯥ ꯈꯔꯅ ꯆꯦꯜꯂꯛꯇꯨꯅ ꯂꯩꯃꯗ ꯄꯥꯎ ꯄꯨꯝꯕ ꯇꯝꯂꯝꯃꯤ ꯂꯩꯃꯁꯨ ꯄꯥꯎ ꯑꯗꯨ ꯇꯥꯔꯨꯕꯗꯒꯤ ꯋꯥꯟꯊꯈꯤꯕꯗꯒꯤ ꯑꯃꯨꯛ ꯍꯧꯒꯠꯂꯛꯈꯤꯗ꯭ꯔꯦ ꯏꯕꯣꯝꯆꯥꯅ ꯃꯇꯩꯃꯒꯤ ꯃꯊꯧ ꯃꯉꯝ ꯄꯥꯡꯊꯣꯛꯄꯤꯔꯝꯃꯤ ꯍꯧꯖꯤꯛꯇꯤ ꯂꯦꯝꯕꯤ ꯁꯅꯥꯒꯤ ꯃꯃꯥ ꯃꯄꯥꯁꯨ ꯂꯩꯇ꯭ꯔꯕꯅꯤꯅ ꯂꯦꯝꯕꯤ ꯁꯅꯥꯕꯨ ꯏꯕꯣꯝꯆꯥꯅ ꯌꯣꯛꯂꯝꯃꯤ ꯂꯦꯝꯕꯤ ꯁꯅꯥ ꯃꯆꯤꯟ ꯃꯆꯥ ꯑꯗꯨꯅ ꯑꯁꯨꯝꯅ ꯍꯥꯏꯔꯝꯃꯤ ꯈꯨꯔꯥꯇꯣꯟ ꯑꯩꯈꯣꯏ ꯏꯃꯥꯒ ꯄꯥꯕꯒꯗꯤ ꯀꯥꯏ ꯆꯠꯈ꯭ꯔꯒꯦ ꯏꯕꯣꯝꯆꯥ ꯅꯨꯡꯉꯥꯏꯇꯅ ꯂꯦꯝꯕꯤ ꯁꯅꯥ ꯅꯪꯒꯤ ꯏꯃꯥꯒ ꯄꯥꯕꯒꯗꯣ ꯅꯪꯒꯤ ꯑꯆꯥꯄꯣꯠ ꯂꯩꯕ ꯆꯠꯈꯤ ꯑꯁꯨꯝꯅ ꯏꯕꯣꯝꯆꯥꯅ ꯂꯦꯝꯕꯤ ꯁꯅꯥꯕꯨ ꯊꯦꯝꯂꯝꯃꯤ ꯑꯌꯤꯡꯕꯤꯅ ꯂꯦꯝꯕꯤ ꯁꯅꯥꯕꯨ ꯏꯃꯨꯡꯒꯤ ꯊꯕꯛ ꯂꯣꯏꯅ ꯇꯧꯍꯜꯂꯝꯃꯤ ꯁꯣꯏꯔꯒꯅ ꯊꯤꯅ ꯊꯤꯅ ꯐꯨꯔꯝꯃꯤ ꯂꯦꯝꯕꯤ ꯁꯅꯥꯕꯨ ꯌꯥꯝꯅ ꯑꯣꯠꯄꯤ ꯅꯩꯕꯤꯔꯝꯃꯤ ꯑꯌꯤꯡꯕꯤ ꯂꯦꯝꯕꯤ ꯁꯅꯥꯅ ꯂꯩꯔꯤꯕ ꯑꯗꯨꯗ ꯆꯪꯂꯛꯏ ꯍꯩ ꯍꯧꯖꯤꯛ ꯐꯥꯎꯕ ꯀꯣꯟ ꯐꯦꯡꯕ ꯂꯣꯏꯗ꯭ꯔꯤꯕꯣ ꯅꯪ ꯀꯣꯟ ꯑꯗꯨꯈꯛ ꯐꯦꯡꯕꯗ ꯑꯗꯨ ꯀꯨꯏꯅ ꯆꯪꯅꯕ꯭ꯔꯣ ꯏꯟꯗꯣꯝꯆꯥ ꯀꯣꯟ ꯌꯥꯝꯕꯒꯤꯅꯦ ꯍꯩ ꯇꯥꯅꯤꯡꯗꯦ ꯀꯣꯟ ꯀꯌꯥꯝ ꯌꯥꯝꯅꯗꯅ ꯀꯣꯟꯗꯣ ꯁꯠ ꯁꯠ ꯐꯦꯡꯕ ꯂꯣꯏꯁꯤꯜꯂꯣ ꯑꯗꯨꯒꯅꯦ ꯑꯩꯒꯤ ꯏꯆꯥ ꯐꯖꯕꯤꯅ ꯏꯔꯨꯖꯅꯅꯕ ꯇꯨꯔꯦꯜꯗꯒꯤ ꯏꯁꯤꯡ ꯁꯣꯛꯂꯨꯆꯣ ꯆꯠꯂꯣ ꯍꯣꯏ ꯏꯟꯗꯣꯝꯆꯥ ꯑꯌꯤꯡꯕꯤ ꯃꯆꯤꯟꯗ ꯃꯨꯔꯨꯝ ꯃꯨꯔꯨꯝ ꯁꯣꯟꯗꯨꯅ ꯏꯃꯨꯡꯗ ꯆꯪꯈꯤ ꯂꯦꯝꯕꯤ ꯁꯅꯥ ꯀꯣꯟ ꯑꯗꯨ ꯐꯦꯡꯕ ꯂꯣꯏꯗꯨꯅ ꯏꯃꯨꯡꯗ ꯄꯨꯁꯤꯟꯗꯨꯅ ꯊꯅꯝꯃꯤ ꯑꯗꯨꯒ ꯕꯥꯔꯇꯤꯟ ꯑꯃ ꯄꯥꯏꯗꯨꯅ ꯇꯨꯔꯦꯜꯗ ꯏꯁꯤꯡ ꯁꯣꯛꯄ ꯂꯥꯛꯂꯝꯃꯤ ꯇꯨꯔꯦꯜ ꯌꯧꯔꯗꯨꯅ ꯏꯁꯤꯡ ꯁꯣꯛꯅꯅꯕ ꯇꯧꯔꯤ ꯃꯈꯣꯏ ꯈꯨꯜꯒꯤ ꯃꯧ ꯑꯃ ꯑꯅꯤꯁꯨ ꯏꯁꯤꯡ ꯁꯣꯛꯄ ꯂꯥꯛꯂꯝꯃꯤ ꯂꯦꯝꯕꯤ ꯁꯅꯥꯕꯨ ꯎꯕꯗ ꯑꯁꯨꯝꯅ ꯍꯥꯏꯔꯛꯏ ꯂꯦꯝꯕꯤ ꯁꯅꯥ ꯅꯪꯕꯨ ꯏꯁꯤꯡ ꯁꯣꯛꯀꯦ ꯍꯥꯏꯕ꯭ꯔꯣ ꯍꯣꯏ ꯏꯃꯥꯕꯣꯛ ꯏꯁꯤꯡ ꯁꯣꯛꯀꯦ ꯇꯧꯕꯅꯤ ꯂꯦꯝꯕꯤ ꯁꯅꯥ ꯇꯨꯔꯦꯜꯁꯦ ꯏꯔꯩ ꯌꯥꯝꯅ ꯀꯟꯕꯅꯤ ꯑꯗꯨꯅꯅꯦ ꯍꯌꯦꯡ ꯃꯈꯩꯗꯤ ꯅꯊꯟꯇ ꯏꯁꯤꯡ ꯁꯣꯛꯀꯅꯨ ꯑꯗꯣ ꯂꯦꯝꯕꯤ ꯁꯅꯥ ꯅꯪꯉꯣꯟꯗ ꯀꯅꯥꯅ ꯏꯁꯤꯡ ꯁꯣꯛꯑꯣꯅ ꯍꯥꯏꯔꯛꯏꯅꯣ ꯑꯩꯈꯣꯏ ꯏꯟꯗꯣꯝꯆꯥꯅ ꯑꯩꯈꯣꯏ ꯐꯖꯕꯤ ꯏꯔꯨꯖꯅꯅꯕ ꯏꯁꯤꯡ ꯁꯣꯛꯑꯣꯅ ꯂꯥꯛꯄꯅꯦ ꯏꯃꯥꯕꯣꯛ ꯀꯌꯥꯗ ꯐꯠꯇ꯭ꯔꯤꯕ ꯅꯨꯄꯤꯅꯣ ꯃꯆꯥ ꯅꯠꯇꯦ ꯍꯥꯏꯗꯨꯅꯕꯨ ꯑꯉꯥꯡ ꯑꯁꯤꯗ ꯇꯧꯔꯤꯕꯁꯤꯕꯣ ꯂꯦꯝꯕꯤ ꯁꯅꯥ ꯃꯇꯨꯡꯗꯗꯤꯅꯦ ꯅꯈꯣꯏ ꯏꯟꯗꯣꯝꯆꯥꯅ ꯇꯨꯔꯦꯜꯗꯒꯤ ꯏꯁꯤꯡ ꯁꯣꯛꯂꯨꯆꯣ ꯍꯥꯏꯕꯗ ꯌꯥꯔꯨꯅꯨꯀꯣ ꯏꯃꯥꯕꯣꯛ ꯏꯟꯗꯣꯝꯆꯥꯅ ꯍꯥꯏꯕ ꯌꯥꯗ꯭ꯔꯗꯤ ꯏꯟꯗꯣꯝꯆꯥꯅ ꯑꯩꯕꯨ ꯌꯥꯝ ꯐꯨꯏꯌꯦ ꯅꯍꯥꯟꯁꯨ ꯏꯟꯗꯣꯝꯆꯥꯅ ꯍꯥꯏꯕ ꯌꯥꯗꯦ ꯍꯥꯏꯗꯨꯅ ꯑꯍꯤꯡꯗ ꯆꯥꯛ ꯄꯤꯖꯗꯦ ꯑꯗꯨꯗꯤ ꯅꯪ ꯑꯍꯤꯡ ꯆꯥꯛ ꯂꯥꯝꯃꯛꯇ꯭ꯔꯣ ꯂꯥꯝꯃꯛꯑꯦ ꯏꯃꯥꯕꯣꯛ ꯑꯩꯈꯣꯏ ꯃꯤꯅꯨꯒꯤ ꯆꯥꯛ ꯊꯥꯕꯗꯣ ꯑꯗꯨꯗꯣ ꯈꯪꯕ꯭ꯔꯥ ꯑꯩꯅ ꯇꯨꯃꯤꯟꯅ ꯆꯪꯉꯒ ꯆꯥꯊꯣꯛꯄ ꯂꯦꯝꯕꯤ ꯁꯅꯥꯒꯤ ꯋꯥꯔꯤꯗꯨ ꯇꯥꯕꯗ ꯃꯧꯁꯤꯡꯗꯨ ꯌꯥꯝꯅ ꯅꯨꯡꯉꯥꯏꯔꯝꯗꯦ ꯂꯦꯝꯕꯤ ꯁꯅꯥ ꯍꯌꯦꯡꯈꯩꯗꯤ ꯍꯧꯗꯣꯡꯒꯤ ꯊꯥꯕ ꯆꯥꯛꯇꯣ ꯆꯥꯒꯅꯨ ꯅꯈꯣꯏ ꯏꯟꯗꯣꯝꯆꯥꯅ ꯆꯥꯛ ꯄꯤꯖꯗ꯭ꯔꯕꯁꯨꯅꯦ ꯑꯩꯈꯣꯏꯗ ꯂꯥꯛꯎ ꯂꯦꯝꯕꯤ ꯁꯅꯥ ꯅꯪ ꯆꯠꯅꯅꯕ ꯇꯧꯔꯣ ꯅꯟꯗꯣꯝꯆꯥꯗꯨꯅ ꯑꯃꯨꯛ ꯉꯥꯡꯕꯤꯔꯅꯤ ꯑꯁꯨꯝꯅ ꯂꯦꯝꯕꯤ ꯁꯅꯥꯗꯨ ꯃꯌꯨꯝꯗ ꯆꯠꯈꯤ ꯑꯌꯤꯡꯕꯤꯗꯨ ꯏꯁꯧ ꯂꯥꯡꯗꯨꯅ ꯂꯦꯝꯕꯤ ꯁꯅꯥ ꯍꯜꯂꯛꯄ ꯉꯥꯏꯔꯤ ꯉꯁꯥꯏꯗꯒꯤ ꯏꯁꯤꯡ ꯁꯣꯛꯄ ꯆꯠꯈꯤꯕꯗꯨꯕꯨ ꯍꯧꯖꯤꯛ ꯐꯥꯎꯕ ꯍꯜꯂꯛꯇꯦꯕ ꯍꯜꯂꯛꯀꯤꯁꯅꯨ ꯃꯥ ꯈꯪꯅꯤꯗꯅ ꯉꯁꯤꯗꯤ ꯂꯦꯝꯕꯤ ꯁꯅꯥꯁꯨ ꯏꯁꯤꯡ ꯕꯥꯔꯇꯤꯟꯗꯨ ꯌꯥꯝꯅ ꯋꯥꯅ ꯊꯥꯡꯗꯨꯅ ꯂꯥꯛꯏ ꯃꯗꯨ ꯎꯕꯗ ꯑꯌꯤꯡꯕꯤꯅ ꯅꯪ ꯍꯟꯗꯤ ꯍꯜꯂꯛꯏꯗꯅ ꯑꯩꯗꯤ ꯇꯨꯔꯦꯜꯗ ꯇꯥꯁꯟꯗꯅ ꯁꯤꯔꯕꯣꯏ ꯈꯜꯂꯨꯔꯦ ꯀꯩꯒꯤꯅꯣ ꯑꯗꯨꯛ ꯌꯥꯝ ꯀꯨꯏꯔꯛꯂꯤꯕꯗꯨꯕꯣ ꯏꯟꯗꯣꯝꯆꯥ ꯏꯁꯤꯡꯁꯦ ꯌꯥꯝ ꯂꯨꯝꯃꯦ ꯑꯗꯨꯒꯤ ꯀꯨꯏꯔꯛꯄꯅꯤ ꯏꯟꯗꯣꯝꯆꯥ
Ising batin amasi pubada nang yang waramani na thibung chabadadi wadine. Tanja aduda ibomcha su thabak halaklami. Nupi kaidongnaragine adu kanna ngangni dubo thongal phawbo loina tarine. Ho turel lagine ising batin amatang honbada ware ye. Karigi angang turel da ising sukpa tharibano. Turel se irai yamna kalli haiba nangsu khangliba natro. Ho aidi phattabine aida icha puraga ipamda chakhrage. Ase haiduna ngang duna imungda changkhe. Ibomcha magi nupina changkhiba adu yengduna. Aidine masigi nupi sibo kamaina ngangna sige. Lembisana chango imungda chango. Lembisana do imungda changkhe ibomcha matha sana famduna lairami. Asomna matam khara haukibana haujikti lembisana su leisabi phare. Lembisana masak matau yamna phazarami. Adubu ayingbigi machanupi phazabidi masak yamna thirami. Ayingbidi lembisana na masak matau phazabadu ubada yamna kalaklami. Aduna ayingbina lembisana bu yamna thina taurami. Lembisana do ayung anna hogatuna sumang thelong wai taiduna lairami. Ayingbidu thengkhai hogatuna asumna hairami. He haujuk phawba chak thongdribasina nama asibadu laklaga thongnina haibro. Indomcha loidore si loiraga iruja thoga chak thongage. Chak to sasa thongdojo. Ichanupi phazabi hogalaklabadi chak lame hairani. Thabak ama tawbada suru naisalaga adum lairabadine. Yengningdabanane mitsanare. Mamaga mapaga sibaduda machanupi asisu yauna siramadi hek phagadabane. Lembisana Mandomchana hairiba singdo taba ngamdraduna wai taibadu loisilaga iru mai thajaraga chakhumda changkhre. Phazabisu haugatuna mamada sumna hairami. Ima aikhoigi chak loidriba. Nachina thongba changkhrabani loidoramani. Nate ichabu chak lamabo. Lamdede ima. Ado ima horendi kaithin chalaga phirol khita lairuse. Phirol phazaba amata laidre. Lairuse ko ima. Horen chak thoklagane imaga kaithilda chatuna ichagi phizol phazabado mayam ama lairaga loiredana. Ima nangse yam phaingo. Mama machana sanariba warido lembisana su tarami. Lembisana su mama bu ningsingduna kaplami. Ima nang leiramlabadi nachasu inau phazabigumna nungaina leiramgani ko. Kaigino pahabaga imagana Nachabu hundokduna chaliba. Lembisana do kap tuna chak to thonglami. Ayingbidu chakhumda changlaktuna. Hey, minai nubi. Haujuk phawba chak thongba loijibra. Icha se chak lame hairibasi nangbu tadabro. Loire ima thirage. Lembisana chak to thirami. Ayingbiga phazabiga so chak chaba changlai. Phazabi phamthaduna chak to chaba haurami. Kaino ima Injang se am hauti chaba yadre. Aying bisauna lembisana da yengduna. Nang na thawaina insang se hawandaba natro. Hey, minai nubi, nang ta sigro ne he. Ase haiduna lembisana ba phurami. Phazabi mama na mache phubadu uraga tumina noklami. Lembisana kap tuna haijarami. Idomja, aina hawandaba nati. Nachana haise amda thansabiyo. Kanagi, ha, kanagi na cha. Nang boy gi charo. Nang dine yum masigi minai ni minai. Chalo, nasak tu yinde. Aina fiting laga thanambado turela puraga sudoklo cho. Lembisana do kap tuna mapanda thokre. Mama macha adudi chak tu hauna chari. Phazabi so mabuk yamna phatlamde mamaga chap manarame. Lembisana khudeng da tengduna thanamliba fiamdo suba loiduna chak lamladuna chakhumda changlai. Chakhumado lukhak ngakta chaiduna lairami. Lembisana chaphu ado phaktuna yengi. Chak khaji khaktadagi hena yauramdre. Chaphuda yauramliba chak kharadu pukham amada haplaga charami. Chak chabado loiraduda lukhak chakubadu seglami. Lembisana thabak mayamadu loibaga ngaihak pothage haiduna changlakpaga ayingbina. Hey, tabra. Horen chak thongnaba sing leitabani. Umangda chatlaga ne sing akangba thirucho.
ꯍꯣꯏ ꯏꯟꯗꯣꯝꯆꯥ ꯂꯦꯝꯕꯤ ꯁꯅꯥ ꯎꯃꯪꯂꯣꯝꯗ ꯂꯥꯛꯂꯝꯃꯤ ꯂꯦꯝꯕꯤ ꯁꯅꯥꯅ ꯁꯨꯝ ꯂꯦꯞꯇꯅ ꯂꯥꯛꯄꯗ ꯎꯃꯪ ꯌꯧꯔꯛꯂꯝꯃꯤ ꯂꯦꯝꯕꯤ ꯁꯅꯥꯁꯨ ꯁꯤꯡ ꯑꯀꯪꯕꯁꯤꯡ ꯑꯗꯨ ꯈꯨꯜꯂꯤ ꯂꯩꯕꯥꯛ ꯑꯗꯨꯒꯤ ꯔꯥꯖꯀꯨꯃꯥꯔ ꯄꯨꯔꯦꯝꯕꯅ ꯂꯥꯟꯃꯤ ꯈꯔꯒ ꯎꯃꯪꯗ ꯁꯥ ꯇꯥꯟꯕ ꯂꯥꯛꯂꯝꯃꯤ ꯂꯥꯞꯇꯛꯅ ꯂꯦꯝꯕꯤ ꯁꯅꯥꯅ ꯂꯩꯕꯗꯨ ꯔꯥꯖꯀꯨꯃꯥꯔꯅ ꯎꯔꯝꯃꯤ ꯔꯥꯖꯀꯨꯃꯥꯔ ꯂꯦꯝꯕꯤ ꯁꯅꯥꯒꯤ ꯃꯅꯥꯛꯇ ꯆꯪꯂꯛꯏ ꯃꯃꯥꯏ ꯑꯣꯟꯊꯣꯛꯇꯨꯅ ꯂꯩꯕꯅ ꯂꯦꯝꯕꯤ ꯁꯅꯥꯒꯤ ꯃꯁꯛ ꯑꯗꯨꯗꯤ ꯔꯥꯖꯀꯨꯃꯥꯔꯅ ꯎꯔꯝꯗꯦ ꯍꯩ ꯅꯨꯄꯤ ꯅꯪꯅ ꯎꯃꯪ ꯑꯁꯤꯗ ꯀꯔꯤ ꯇꯧꯔꯝꯂꯤꯕꯅꯣ ꯎꯃꯪ ꯑꯁꯤꯗ ꯇꯝꯊꯤꯔꯕ ꯁꯥ ꯀꯩ ꯀꯌꯥ ꯑꯃ ꯂꯩ ꯍꯥꯏꯕꯁꯤ ꯅꯪꯕꯨ ꯈꯪꯗꯕ꯭ꯔꯣ ꯂꯦꯝꯕꯤ ꯁꯅꯥꯗꯣ ꯔꯥꯖꯀꯨꯃꯥꯔꯗ ꯑꯣꯟꯊꯣꯛꯇꯨꯅ ꯌꯦꯡꯂꯛꯏ ꯔꯥꯖꯀꯨꯃꯥꯔ ꯑꯣꯏꯔꯝꯕ ꯑꯗꯨꯗ ꯃꯀꯣꯛꯅꯣꯟꯅ ꯍꯥꯏꯔꯛꯏ ꯔꯥꯖꯀꯨꯃꯥꯔ ꯑꯩꯍꯥꯛꯇꯤ ꯅꯨꯃꯤꯗꯥꯡꯒꯤ ꯆꯥꯛ ꯊꯣꯡꯅꯅꯕ ꯁꯤꯡ ꯊꯤꯕ ꯂꯥꯛꯆꯕꯅꯤ ꯎꯃꯪꯁꯤꯗ ꯇꯝꯊꯤꯔꯕ ꯁꯥ ꯀꯩ ꯀꯌꯥ ꯑꯃ ꯂꯩ ꯍꯥꯏꯕꯁꯦ ꯅꯅꯥꯏ ꯈꯪꯖꯩ ꯔꯥꯖꯀꯨꯃꯥꯔ ꯄꯨꯔꯦꯝꯕꯗꯤ ꯂꯦꯝꯕꯤ ꯁꯅꯥꯒꯤ ꯐꯖꯕ ꯃꯁꯛ ꯑꯗꯨꯕꯨ ꯎꯕꯗ ꯂꯦꯝꯕꯤ ꯁꯅꯥꯕꯨ ꯈꯨꯗꯛ ꯑꯗꯨꯗ ꯅꯨꯡꯁꯤꯕ ꯐꯥꯎꯈꯤꯔꯝꯃꯤ ꯔꯥꯖꯀꯨꯃꯥꯔ ꯋꯥꯈꯜꯗ ꯑꯁꯨꯝꯅ ꯈꯜꯂꯝꯃꯤ ꯑꯁꯨꯛ ꯐꯖꯕ ꯅꯨꯄꯤ ꯑꯁꯤꯕꯨ ꯀꯗꯥꯏꯗ ꯂꯩꯔꯝꯒꯅꯤ ꯅꯨꯄꯤ ꯑꯁꯦ ꯑꯩꯒꯤ ꯅꯨꯄꯤ ꯑꯣꯏꯗꯕ ꯌꯥꯗ꯭ꯔꯦ ꯏꯆꯜꯒꯤ ꯃꯤꯡꯗꯤ ꯀꯔꯤ ꯀꯧꯏ ꯈꯨꯟꯅ ꯀꯔꯤ ꯈꯨꯜꯗꯒꯤꯅꯣ ꯔꯥꯖꯀꯨꯃꯥꯔ ꯑꯩꯒꯤ ꯃꯤꯡ ꯂꯦꯝꯕꯤ ꯁꯅꯥ ꯀꯧꯖꯩꯗꯣ ꯅꯅꯥꯏ ꯑꯩ ꯅꯤꯡꯊꯤ ꯈꯨꯜꯗꯒꯤꯅꯤ ꯔꯥꯖꯀꯨꯃꯥꯔꯗꯨ ꯃꯆꯤꯟꯗ ꯇꯞꯅ ꯁꯣꯜꯂꯤ ꯅꯤꯡꯊꯤ ꯈꯨꯟꯗꯒꯤꯅꯤ ꯍꯥꯏꯕ ꯑꯗꯨꯗꯤ ꯔꯥꯖꯀꯨꯃꯥꯔ ꯅꯅꯥꯏ ꯑꯩ ꯑꯃꯨꯛ ꯆꯠꯆꯔꯨꯈꯤꯒꯦ ꯍꯣꯏ ꯍꯣꯏ ꯐꯔꯦ ꯆꯠꯂꯣ ꯆꯠꯂꯣ ꯑꯗꯣ ꯍꯌꯦꯡ ꯃꯈꯩꯗꯤ ꯎꯃꯪ ꯑꯁꯤꯗ ꯅꯊꯟꯇ ꯆꯠꯀꯅꯨ ꯇꯝꯊꯤꯔꯕ ꯁꯥ ꯀꯩꯁꯤꯡꯅ ꯅꯪꯕꯨ ꯑꯃꯨꯛ ꯆꯥꯈ꯭ꯔꯕꯗꯤ ꯑꯩꯗꯤ ꯃꯥꯡꯖꯔꯦ ꯂꯦꯝꯕꯤ ꯁꯅꯥꯗꯣ ꯔꯥꯖꯀꯨꯃꯥꯔꯒꯤ ꯋꯥ ꯑꯗꯨꯗ ꯌꯥꯝꯅ ꯉꯛꯅ ꯀꯔꯤ ꯍꯥꯏꯕ ꯔꯥꯖꯀꯨꯃꯥꯔ ꯀꯩꯁꯨ ꯍꯥꯏꯗꯦꯗ ꯆꯠꯂꯣ ꯂꯦꯝꯕꯤ ꯁꯅꯥꯁꯨ ꯁꯤꯡ ꯑꯀꯪꯕ ꯈꯔ ꯄꯨꯔꯒ ꯆꯠꯈꯤꯔꯝꯃꯤ ꯔꯥꯖꯀꯨꯃꯥꯔ ꯅꯣꯛꯃꯤ ꯅꯣꯛꯃꯤ ꯇꯧꯔꯗꯨꯅ ꯂꯦꯝꯕꯤ ꯁꯅꯥꯅ ꯆꯠꯈꯤꯕ ꯃꯥꯏꯀꯩ ꯑꯗꯨꯕꯨ ꯌꯦꯡꯗꯨꯅ ꯂꯩꯍꯧꯏ ꯑꯌꯦꯡꯕꯤꯒ ꯐꯖꯕꯤꯒꯁꯨ ꯀꯩꯊꯦꯜꯗ ꯆꯠꯅꯅꯕ ꯍꯥꯏꯗꯨꯅ ꯃꯐꯤ ꯃꯔꯣꯜ ꯂꯣꯏꯁꯤꯟꯗꯨꯅ ꯊꯣꯛꯂꯛꯏ ꯂꯦꯝꯕꯤ ꯁꯅꯥꯁꯨ ꯊꯣꯡꯒꯥꯜꯂꯣꯝꯗꯒꯤ ꯃꯀꯣꯛꯇ ꯁꯤꯡ ꯃꯄꯨꯜ ꯑꯗꯨ ꯊꯥꯡꯀꯠꯇꯨꯅ ꯆꯪꯂꯛꯏ ꯍꯟꯗꯤ ꯍꯜꯂꯛꯑꯦꯗꯅ ꯍꯦ ꯑꯩꯈꯣꯏ ꯀꯩꯊꯦꯜ ꯆꯠꯂꯨꯒꯦ ꯀꯩꯗꯒꯤ ꯐꯧ ꯈꯔ ꯈꯥꯏꯔꯒꯅꯦ ꯐꯧ ꯁꯨꯔꯝꯃꯣ ꯏꯟꯗꯣꯝꯆꯥ ꯐꯧꯗꯣ ꯍꯌꯦꯡ ꯑꯣꯏꯅ ꯁꯨꯔꯒꯦ ꯍꯌꯦꯡ ꯑꯌꯨꯛ ꯐꯥꯎꯕꯗꯤ ꯊꯣꯡꯕ ꯀꯣꯟꯅꯈꯤꯅꯤꯌꯦ ꯍꯦ ꯑꯩꯅ ꯍꯥꯏꯔꯤꯗꯨꯗ ꯇꯧ ꯑꯩꯈꯣꯏꯅ ꯑꯥꯗ ꯆꯠꯈ꯭ꯔꯤꯉꯩꯗꯅꯦ ꯅꯪ ꯂꯩꯀꯥꯏꯗ ꯆꯠꯂꯒ ꯃꯤ ꯋꯥ ꯉꯥꯡꯅꯔꯨꯒꯦ ꯍꯥꯏꯕ꯭ꯔꯣ ꯐꯧ ꯁꯨꯔꯝꯗ꯭ꯔꯕꯗꯤꯅꯦ ꯅꯊꯤꯕꯣꯡ ꯆꯥꯛꯀ ꯑꯃꯠꯇ ꯄꯤꯖꯔꯣꯏꯗꯕꯅꯤ ꯐꯖꯕꯤ ꯂꯥꯛꯑꯣ ꯆꯠꯁꯤ ꯑꯁꯤ ꯍꯥꯏꯔꯒ ꯃꯃꯥ ꯃꯆꯥ ꯑꯅꯤꯗꯨ ꯀꯩꯊꯦꯜꯗ ꯆꯠꯈꯤ ꯂꯦꯝꯕꯤ ꯁꯅꯥꯁꯨ ꯀꯩꯗꯒꯤ ꯐꯧ ꯈꯥꯏꯔꯒ ꯐꯧ ꯑꯗꯨ ꯁꯨꯔꯝꯃꯤ ꯉꯥꯏꯍꯥꯛ ꯂꯩꯕꯒ ꯏꯕꯣꯝꯆꯥꯁꯨ ꯊꯕꯛ ꯍꯜꯂꯛꯂꯝꯃꯤ ꯏꯕꯣꯝꯆꯥꯅ ꯂꯦꯝꯕꯤ ꯁꯅꯥ ꯅꯪꯕꯨ ꯐꯧ ꯁꯨꯔꯤꯕ꯭ꯔꯣ ꯍꯣꯏ ꯈꯨꯔꯥꯇꯣꯟ ꯅꯟꯗꯣꯝꯆꯥꯒ ꯅꯅꯥꯎ ꯅꯨꯄꯤꯒꯗꯤ ꯎꯗꯦ ꯀꯥꯏ ꯆꯠꯈ꯭ꯔꯦ ꯈꯨꯔꯥꯇꯣꯟ ꯏꯟꯗꯣꯝꯆꯥꯒ ꯑꯩꯈꯣꯏ ꯐꯖꯕꯤꯒꯗꯣ ꯀꯩꯊꯦꯜꯗ ꯐꯖꯕꯤꯒꯤ ꯐꯤꯔꯣꯜ ꯂꯩꯔꯨꯅꯤ ꯍꯥꯏꯗꯨꯅ ꯆꯠꯈꯤꯌꯦ ꯑꯔꯦꯝꯕꯗ ꯁꯦꯟ ꯍꯨꯟꯗꯣꯛꯄ ꯆꯠꯂꯤꯕꯅꯤꯅꯦ ꯃꯈꯣꯏ ꯃꯃꯥ ꯃꯆꯥꯁꯦ ꯀꯃꯥꯏꯅ ꯉꯥꯡꯅꯗꯣꯏꯅꯣ ꯈꯨꯔꯥꯇꯣꯟ ꯈꯪꯗ꯭ꯔꯦ ꯑꯁꯨꯛ ꯌꯥꯝꯅ ꯋꯥꯈꯜ ꯇꯥꯗꯕ ꯑꯁꯤꯕꯨ ꯈꯨꯔꯥꯇꯣꯟ ꯊꯕꯛ ꯍꯜꯂꯛꯄꯒꯤ ꯋꯥꯔꯝꯃꯅꯤ ꯑꯩ ꯆꯥ ꯂꯣꯜꯂꯛꯎꯔꯥ ꯌꯥꯔꯦ ꯌꯥꯔꯦ ꯈꯨꯔꯥꯇꯣꯟꯁꯨꯅꯦ ꯊꯕꯛ ꯃꯐꯝꯗꯒꯤ ꯆꯥ ꯊꯛꯂꯛꯄꯗ ꯉꯥꯏꯔꯤ ꯑꯩꯅꯦ ꯑꯁ꯭ꯋꯥꯏ ꯐꯥꯎꯕꯗ ꯃꯤ ꯑꯃ ꯑꯅꯤꯗꯪ ꯎꯅꯔꯨꯈꯤꯒꯦ ꯍꯣꯏ ꯈꯨꯔꯥꯇꯣꯟ ꯏꯕꯣꯝꯆꯥꯁꯨ ꯀꯣꯟꯊꯣꯡꯂꯣꯝꯗ ꯑꯃꯨꯛ ꯊꯣꯛꯈꯤ ꯂꯦꯝꯕꯤ ꯁꯅꯥꯁꯨ ꯐꯧ ꯁꯨꯗꯨꯅ ꯂꯩꯍꯧꯏ ꯃꯝꯁꯤꯜꯂꯛꯄꯒꯤ ꯃꯇꯝꯅꯤ ꯃꯃꯥ ꯃꯆꯥ ꯑꯅꯤꯗꯨ ꯀꯩꯊꯦꯜꯗꯒꯤ ꯂꯩꯕ ꯌꯥꯕ ꯂꯩꯔꯗꯨꯅ ꯃꯌꯨꯝꯗ ꯍꯜꯂꯛꯂꯝꯃꯤ ꯌꯨꯝ ꯌꯧꯔꯒ ꯐꯖꯕꯤ ꯑꯗꯨ ꯃꯥꯒꯤ ꯂꯩꯔꯛꯂꯤꯕ ꯄꯣꯠꯆꯩꯁꯤꯡ ꯑꯗꯨ ꯄꯨꯊꯣꯛꯇꯨꯅ ꯌꯦꯡꯂꯝꯃꯤ ꯏꯕꯣꯝꯆꯥꯁꯨ ꯆꯪꯂꯛꯏ ꯅꯃꯥꯅꯆꯥꯅ ꯀꯩꯊꯦꯜꯗ ꯆꯠꯂꯨꯔꯤꯕꯗꯨꯅ ꯀꯔꯤ ꯂꯩꯔꯨꯔꯤꯕ ꯏꯆꯥꯒꯤ ꯐꯤꯔꯣꯜ ꯈꯔ ꯂꯩꯔꯨꯕꯅꯤꯗ ꯃꯣꯏ ꯃꯄꯥ ꯂꯦꯝꯕꯤ ꯁꯅꯥꯒꯤꯗꯤ ꯌꯥꯎꯔꯛꯄ꯭ꯔꯣ ꯑꯌꯤꯡꯕꯤ ꯃꯃꯤꯠꯇꯣ ꯂꯪꯊꯣꯛꯇꯨꯅ ꯃꯥꯒꯤꯗꯤ ꯀꯩꯗꯧꯕꯩ ꯂꯩꯔꯛꯇꯣꯏꯕ ꯃꯃꯥ ꯂꯦꯝꯕꯤ ꯁꯅꯥꯁꯦ ꯃꯤꯇꯣꯞ ꯅꯠꯇꯦꯅꯦ ꯂꯦꯝꯕꯤ ꯁꯅꯥꯁꯨ ꯑꯩꯈꯣꯏꯒꯤ ꯏꯆꯥꯅꯤꯅꯦ ꯍꯣ ꯑꯩꯗꯤꯅꯦ ꯃꯤꯆꯥꯕꯨ ꯏꯆꯥꯅꯤ ꯈꯟꯕꯗꯣ ꯁꯨꯡꯉꯝꯍꯦ ꯉꯝꯃꯣꯏ ꯃꯈꯣꯏꯅ ꯑꯗꯨꯝꯅ ꯉꯥꯡꯅꯗꯨꯅ ꯂꯩꯔꯤꯉꯩ ꯃꯄꯥꯟꯗ ꯃꯤ ꯀꯧꯕꯒꯤ ꯈꯣꯟꯖꯦꯜ ꯑꯃ ꯇꯥꯔꯛꯂꯝꯃꯤ ꯏꯕꯣꯝꯆꯥꯒ ꯑꯌꯤꯡꯕꯤꯒꯁꯨ ꯃꯄꯥꯟꯂꯣꯝꯗ ꯊꯣꯛꯂꯛꯏ ꯀꯣꯅꯨꯡꯗ ꯊꯕꯛ ꯌꯥꯎꯕ ꯁꯅꯥꯌꯥꯏꯃ ꯑꯣꯏꯔꯝꯃꯤ ꯗꯥꯗꯥ
ꯀꯔꯤ ꯂꯩꯕꯤꯔꯒꯦ? ꯉꯁꯤ ꯌꯥꯝ ꯊꯥꯖꯗꯅ ꯅꯅꯥꯎꯒꯤ ꯌꯨꯝꯗ ꯂꯦꯡꯕꯤꯔꯛꯄꯕꯣ? ꯏꯕꯣꯝꯆꯥ, ꯄꯥꯎ ꯅꯨꯡꯉꯥꯏꯕ ꯃꯇꯝꯒꯤ ꯍꯥꯏꯗꯨꯅ ꯇꯥꯗ ꯂꯦꯡꯂꯛꯂꯤꯕꯅꯤꯅꯦ꯫ ꯀꯩ ꯄꯥꯎꯅꯣ ꯇꯥꯗ? ꯑꯇꯩ ꯅꯠꯇꯦ, ꯑꯩꯈꯣꯏ ꯂꯩꯕꯥꯛꯀꯤ ꯅꯤꯡꯊꯧꯒꯤ ꯃꯆꯥꯅꯨꯄꯥ ꯔꯥꯖꯀꯨꯃꯥꯔ ꯑꯃ ꯂꯩꯗꯅ, ꯑꯗꯨꯅ ꯅꯪꯒꯤ ꯅꯆꯥꯅꯨꯄꯤꯁꯦ ꯌꯥꯝ ꯄꯥꯝꯖꯔꯨꯔ ꯃꯥꯜꯂꯦꯅꯦ꯫ ꯍꯌꯦꯡꯁꯦ ꯏꯅꯤꯡꯊꯧꯒ ꯃꯍꯥꯔꯥꯅꯤꯒ ꯔꯥꯖꯀꯨꯃꯥꯔꯒ ꯅꯈꯣꯏꯗ ꯆꯠꯅꯅꯕ ꯊꯧꯔꯥꯡ ꯄꯨꯝꯕ ꯂꯣꯏꯍꯧꯔꯦ꯫ ꯑꯌꯤꯡꯕꯤ ꯍꯔꯥꯎꯅ, ꯑꯁꯦꯡꯕꯔꯣ ꯇꯥꯗ? ꯑꯩꯗꯤ ꯍꯔꯥꯎꯕꯅ ꯏꯁꯥꯁꯦ ꯀꯩꯅꯣꯝ ꯇꯧꯔꯤꯗ ꯇꯥꯗ꯫ ꯏꯕꯣꯝꯆꯥ, ꯑꯌꯤꯡꯕꯤ, ꯅꯈꯣꯏ ꯑꯅꯤ ꯂꯥꯏꯕꯛ ꯌꯥꯝꯅ ꯐꯔꯕꯅꯤ꯫ ꯁꯅꯥꯌꯥꯏꯃꯁꯨ ꯉꯥꯏꯍꯥꯛ ꯋꯥꯔꯤ ꯋꯥꯇꯥꯏ ꯁꯥꯟꯅꯗꯨꯅ ꯆꯠꯈꯤꯔꯝꯃꯤ꯫ ꯑꯌꯤꯡꯕꯤ ꯍꯔꯥꯎꯅ ꯏꯃꯨꯡꯗ ꯆꯪꯗꯨꯅ ꯃꯆꯥꯅꯨꯄꯤꯗ ꯄꯥꯎ ꯄꯨꯝꯕ ꯇꯝꯂꯝꯃꯤ꯫ ꯐꯖꯕꯤꯁꯨ ꯍꯔꯥꯎꯕꯅ ꯂꯣꯏꯔꯦ꯫ ꯂꯦꯝꯕꯤ ꯁꯅꯥꯁꯨ ꯆꯥꯛꯇꯣ ꯊꯣꯡꯅ ꯊꯣꯡꯅ ꯃꯈꯣꯏꯅ ꯁꯥꯟꯅꯔꯤꯕ ꯋꯥꯔꯤ ꯑꯗꯨ ꯇꯥꯔꯝꯃꯤ꯫ ꯑꯁꯨꯝꯅ ꯃꯊꯪꯒꯤ ꯅꯨꯃꯤꯠꯅꯤ꯫ ꯅꯍꯥꯟꯃꯈꯩ ꯊꯦꯡꯅ ꯍꯧꯒꯠꯄ ꯃꯃꯥ ꯃꯆꯥꯗꯣ ꯉꯟꯇꯥ ꯍꯧꯒꯠꯂꯝꯃꯤ꯫ ꯐꯖꯕꯤꯗꯤ ꯅꯤꯡꯊꯧ ꯂꯦꯡꯂꯛꯀꯅꯤ ꯍꯥꯏꯕ ꯑꯗꯨꯗ ꯀꯦꯕ ꯍꯧꯈ꯭ꯔꯦ꯫ ꯑꯌꯤꯡꯕꯤ ꯂꯦꯝꯕꯤ ꯁꯅꯥꯗ ꯌꯦꯡꯗꯨꯅ, ꯍꯩ, ꯇꯥꯕ꯭ꯔꯥ? ꯏꯅꯤꯡꯊꯧꯒ ꯃꯍꯥꯔꯥꯅꯤꯒ ꯏꯆꯥ ꯐꯖꯕꯤꯕꯨ ꯃꯃꯧ ꯑꯣꯏꯅꯅꯕ ꯍꯥꯏꯅꯕ ꯂꯦꯡꯉꯛꯀꯅꯤ ꯍꯥꯏꯔꯤꯕꯁꯦ ꯅꯪꯁꯨ ꯇꯥꯔꯕ ꯅꯠꯇ꯭ꯔꯣ? ꯆꯠꯂꯣ, ꯍꯣꯔꯦꯟ ꯃꯤ ꯂꯥꯛꯑꯒ ꯆꯥꯅꯅꯕꯅꯦ ꯑꯆꯥ ꯑꯊꯛ ꯁꯦꯝꯂꯨꯆꯣ꯫ ꯑꯗꯨꯒꯅꯦ, ꯍꯣꯔꯦꯟ ꯅꯤꯡꯊꯧꯒ ꯃꯍꯥꯔꯥꯅꯤꯒꯒꯤ ꯃꯃꯥꯡꯗ ꯅꯪ ꯊꯣꯛꯂꯛꯄ ꯌꯥꯔꯣꯏ꯫ ꯂꯦꯝꯕꯤ ꯁꯅꯥꯅ, ꯍꯣꯏ ꯏꯟꯗꯣꯝꯆꯥ꯫ ꯂꯦꯝꯕꯤ ꯁꯅꯥꯗꯣ ꯃꯤ ꯂꯥꯛꯄꯒꯤ ꯑꯆꯥ ꯑꯊꯛ ꯁꯦꯝ ꯁꯥꯔꯦ꯫ ꯉꯥꯏꯍꯥꯛ ꯂꯩꯕꯒ ꯂꯥꯟꯃꯤꯁꯤꯡꯒ ꯂꯣꯏꯅꯗꯨꯅ ꯅꯤꯡꯊꯧꯒ ꯃꯍꯥꯔꯥꯅꯤꯒ ꯔꯥꯖꯀꯨꯃꯥꯔꯒꯁꯨ ꯂꯥꯛꯂꯝꯃꯤ꯫ ꯏꯕꯣꯝꯆꯥꯒ ꯑꯌꯤꯡꯕꯤꯒꯁꯨ ꯏꯃꯨꯡꯗꯒꯤ ꯊꯣꯛꯂꯛꯇꯨꯅ ꯅꯤꯡꯊꯧ ꯑꯃꯗ ꯎꯠꯀꯗꯕ ꯊꯧꯒꯜꯂꯣꯟ ꯑꯗꯨꯃꯛ ꯎꯠꯂꯝꯃꯤ꯫ ꯏꯅꯤꯡꯊꯧ, ꯅꯅꯥꯏꯒꯤ ꯌꯨꯝꯗ ꯂꯦꯡꯁꯤꯟꯁꯤ꯫ ꯌꯥꯏ, ꯆꯪꯁꯤ꯫ ꯑꯁꯨꯝꯅ ꯃꯈꯣꯏ ꯄꯨꯟꯅ ꯆꯪꯂꯛꯇꯨꯅ ꯐꯝꯂꯝꯃꯤ꯫ ꯑꯩꯈꯣꯏꯅ ꯃꯐꯝ ꯑꯁꯤꯗ ꯂꯥꯛꯂꯤꯕꯁꯦ ꯁꯣꯝꯒꯤ ꯏꯆꯥꯅꯨꯄꯤꯗꯣ ꯑꯩꯒꯤ ꯏꯆꯥ ꯔꯥꯖꯀꯨꯃꯥꯔꯅ ꯅꯨꯡꯁꯤꯖꯔꯨꯔꯕ ꯃꯥꯜꯂꯤ꯫ ꯑꯗꯨꯅ ꯏꯆꯥꯅꯨꯄꯤꯗꯣ ꯏꯃꯧ ꯑꯣꯏꯖꯔꯒꯦ ꯍꯥꯏꯗꯨꯅ ꯍꯥꯏꯕ ꯂꯥꯛꯂꯤꯕꯅꯤ꯫ ꯏꯅꯤꯡꯊꯧꯅ ꯍꯥꯏꯕꯤꯔꯤꯕꯗꯣ ꯅꯅꯥꯏ ꯑꯩꯈꯣꯏꯒꯤꯗꯤ ꯂꯥꯏꯕꯛ ꯐꯕꯅꯤ꯫ ꯏꯆꯥꯅꯨꯄꯤꯗꯣ ꯂꯩꯔꯕꯗꯤ ꯑꯃꯨꯛꯇ ꯀꯧꯊꯣꯛꯄꯤꯔꯛꯎ꯫ ꯌꯥꯅꯤ, ꯑꯩ ꯀꯧꯊꯣꯛꯆꯔꯛꯀꯦ꯫ ꯑꯌꯤꯡꯕꯤꯅ ꯆꯪꯗꯨꯅ ꯃꯆꯥꯅꯨꯄꯤꯕꯨ ꯀꯧꯊꯣꯛꯂꯝꯃꯤ꯫ ꯃꯍꯥꯔꯥꯅꯤ ꯐꯖꯕꯤꯕꯨ ꯎꯕꯗ ꯃꯃꯥꯏꯗꯨ ꯁꯨꯛꯇꯨꯅ ꯃꯆꯥ ꯈꯛ ꯇꯥꯅꯅꯕ ꯃꯑꯣꯡꯗ ꯍꯥꯏꯔꯝꯃꯤ꯫ ꯑꯁꯨꯛ ꯌꯥꯝꯅ ꯊꯤꯕ ꯅꯨꯄꯤ ꯑꯁꯤꯕꯨ ꯀꯩꯗꯅꯣ ꯅꯪꯅ ꯄꯥꯝꯂꯨꯔꯤꯕꯁꯤꯕꯣ? ꯀꯦꯔꯤꯅꯤ ꯍꯥꯏꯗꯅ ꯇꯧꯔꯤꯁꯤꯅ ꯀꯤꯕ ꯑꯃ ꯌꯥꯎꯏꯅꯦ꯫ ꯃꯃꯥꯅ ꯑꯗꯨꯝꯅ ꯍꯥꯏꯕ ꯑꯗꯨꯗ ꯔꯥꯖꯀꯨꯃꯥꯔ ꯑꯗꯨ ꯐꯖꯕꯤꯗ ꯌꯦꯡꯂꯛꯏ꯫ ꯔꯥꯖꯀꯨꯃꯥꯔ ꯐꯝꯂꯝꯕꯗꯒꯤ ꯐꯤꯡꯅ ꯐꯨꯛ ꯍꯧꯒꯠꯇꯨꯅ, ꯑꯩꯅ ꯍꯥꯏꯕ ꯅꯨꯄꯤ ꯑꯗꯨꯗꯤ ꯃꯁꯤꯒꯤ ꯅꯨꯄꯤꯁꯤ ꯅꯠꯇꯦ꯫ ꯑꯩꯅ ꯍꯥꯏꯔꯤꯕ ꯅꯨꯄꯤꯗꯨꯗꯤ ꯂꯦꯝꯕꯤ ꯁꯅꯥꯅꯤ꯫ ꯔꯥꯖꯀꯨꯃꯥꯔꯒꯤ ꯋꯥꯗꯨ ꯇꯥꯕꯗ ꯑꯌꯤꯡꯕꯤꯗꯤ ꯌꯥꯝꯅ ꯁꯥꯎꯅꯤꯡꯂꯝꯃꯤ꯫ ꯐꯖꯕꯤꯗꯤ ꯏꯀꯥꯏꯕ ꯍꯦꯟꯃꯟꯈꯤꯕꯅ ꯀꯞꯇꯨꯅ ꯏꯃꯨꯡꯗ ꯆꯦꯟꯁꯤꯟꯈꯤ꯫ ꯔꯥꯖꯀꯨꯃꯥꯔꯅ ꯍꯥꯏꯕꯤꯔꯤꯕ ꯅꯨꯄꯤ ꯃꯆꯥꯗꯣ ꯑꯩꯒꯤ ꯏꯌꯥꯝꯕꯒꯤ ꯃꯆꯥꯅꯤ꯫ ꯅꯨꯄꯤ ꯃꯆꯥꯗꯣ ꯑꯃꯨꯛꯇ ꯀꯧꯊꯣꯛꯄꯤꯔꯛꯄ ꯌꯥꯒꯗ꯭ꯔꯥ? ꯌꯥꯅꯤ ꯏꯅꯤꯡꯊꯧ, ꯑꯩ ꯀꯧꯊꯣꯛꯆꯔꯛꯀꯦ꯫ ꯏꯕꯣꯝꯆꯥ ꯏꯃꯨꯡꯗ ꯆꯪꯂꯛꯇꯨꯅ ꯂꯦꯝꯕꯤ ꯁꯅꯥꯕꯨ ꯀꯧꯊꯣꯛꯇꯨꯅ ꯃꯄꯥꯟꯗ ꯊꯣꯛꯂꯛꯏ꯫ ꯂꯦꯝꯕꯤ ꯁꯅꯥꯒꯤ ꯃꯥꯏꯊꯣꯡꯗꯨ ꯎꯕꯗ ꯔꯥꯖꯀꯨꯃꯥꯔ ꯑꯗꯨ ꯃꯣꯃꯣꯟ ꯅꯣꯛꯆꯩ꯫ ꯃꯍꯥꯔꯥꯅꯤꯅ, ꯑꯩꯒꯤ ꯏꯃꯧ ꯑꯣꯏꯗꯧꯔꯤꯕ ꯅꯨꯄꯤ ꯃꯆꯥ ꯑꯁꯤꯗꯤ ꯃꯁꯛꯄꯨ ꯑꯣꯟꯊꯣꯛꯅ ꯐꯖꯈ꯭ꯔꯦꯗ꯫ ꯂꯦꯝꯕꯤ ꯁꯅꯥ, ꯂꯥꯛꯑꯣ, ꯏꯃꯥ ꯃꯍꯥꯔꯥꯅꯤꯒꯤ ꯅꯥꯛꯇ ꯐꯝꯂꯨ ꯂꯥꯎ꯫ ꯂꯦꯝꯕꯤ ꯁꯅꯥꯁꯨ ꯃꯍꯥꯔꯥꯅꯤꯒꯤ ꯃꯅꯥꯛꯇ ꯆꯪꯗꯨꯅ ꯐꯝꯂꯝꯃꯤ꯫ ꯃꯇꯧꯗꯨ ꯎꯕꯗ ꯑꯌꯤꯡꯕꯤꯗꯤ ꯁꯥꯎꯅꯤꯡꯕꯅ ꯂꯣꯏꯔꯦ꯫ ꯑꯁꯨꯝꯅ ꯔꯥꯖꯀꯨꯃꯥꯔ ꯑꯃꯗꯤ ꯂꯦꯝꯕꯤ ꯁꯅꯥꯒꯤ ꯂꯨꯍꯣꯡꯕꯒꯤ ꯃꯇꯝꯁꯨ ꯂꯦꯞꯅꯔꯝꯃꯤ꯫ ꯑꯗꯨꯕꯨ ꯅꯤꯡꯊꯧꯒ ꯃꯍꯥꯔꯥꯅꯤꯒ ꯔꯥꯖꯀꯨꯃꯥꯔꯒꯁꯨ ꯀꯣꯅꯨꯡꯗ ꯑꯃꯨꯛ ꯍꯟꯈꯤꯔꯝꯃꯤ꯫ ꯐꯖꯕꯤꯗꯤ ꯀꯞꯇꯨꯅ ꯑꯗꯨꯃꯛ ꯂꯩꯈ꯭ꯔꯦ꯫ ꯀꯔꯤꯃꯠꯇ ꯆꯥꯎꯊꯣꯛꯑꯣ ꯍꯥꯏꯕꯁꯨ ꯌꯥꯈꯤꯗ꯭ꯔꯦ꯫ ꯑꯌꯤꯡꯕꯤꯅ ꯃꯆꯥꯅꯨꯄꯤꯕꯨ ꯊꯦꯝꯗꯨꯅ ꯀꯔꯤ ꯀꯔꯤꯅꯣ ꯈꯔ ꯄꯤꯖꯅꯕ ꯇꯧꯔꯝꯃꯤ꯫ ꯑꯗꯨꯕꯨ ꯐꯖꯕꯤꯅ ꯆꯥꯎ ꯍꯥꯏꯕ ꯌꯥꯔꯝꯗꯦ꯫ ꯂꯦꯝꯕꯤ ꯁꯅꯥꯁꯨ ꯆꯪꯂꯛꯏ꯫ ꯐꯖꯕꯤ, ꯏꯆꯦꯅ ꯅꯪꯅ ꯄꯥꯝꯖꯕ ꯉꯀ꯭ꯔꯥꯒ ꯁꯣꯏꯕꯨꯝꯒ ꯊꯣꯡꯕꯗꯣ ꯊꯣꯡꯉꯤ꯫ ꯆꯥꯛꯁꯦ ꯈꯔ ꯆꯥꯊꯣꯛꯂꯔꯣ ꯂꯥꯛꯑꯣ꯫ ꯅꯪ ꯑꯩꯒꯤ ꯀꯥꯗ ꯆꯪꯉꯛꯀꯅꯨ꯫ ꯑꯩꯅ ꯉꯁꯤ ꯏꯀꯥꯏꯕ ꯅꯪꯂꯤꯕꯁꯦ ꯅꯪꯒꯤ ꯃꯔꯝꯗꯒꯤꯅꯦ꯫ ꯅꯪ ꯆꯠꯈ꯭ꯔꯣ, ꯆꯠꯂꯣ꯫ ꯅꯪꯒꯤ ꯅꯁꯛꯇꯣ ꯑꯩꯉꯣꯟꯗ ꯑꯃꯨꯛ ꯍꯟꯅ ꯎꯠꯂꯛꯀꯅꯨ꯫ ꯐꯖꯕꯤ, ꯀꯩꯒꯤꯅꯣ ꯅꯪꯅ ꯏꯆꯦꯕꯨ ꯑꯗꯨꯛ ꯂꯥꯟꯅ ꯂꯧꯔꯤꯕ? ꯑꯌꯤꯡꯕꯤ ꯁꯥꯎꯅ, ꯃꯁꯤ ꯄꯨꯝꯅꯃꯛꯁꯦ ꯅꯪꯅ ꯊꯣꯛꯅꯅꯕ ꯁꯤꯟꯕ ꯅꯠꯇ꯭ꯔꯣ? ꯃꯤꯅꯥꯏ ꯅꯨꯄꯤ, ꯑꯩꯒꯤ ꯏꯆꯥꯒꯤ ꯑꯣꯏꯔꯤꯕ ꯐꯤꯕꯝ ꯑꯁꯤ ꯎꯔꯒ ꯅꯪ ꯄꯦꯜꯂꯕ ꯅꯠꯇ꯭ꯔꯣ? ꯑꯁꯤ ꯍꯥꯏꯔꯗꯨꯅ ꯑꯌꯤꯡꯕꯤꯅ ꯂꯦꯝꯕꯤ ꯁꯅꯥꯕꯨ ꯌꯥꯝꯅ ꯊꯤꯅ ꯐꯨꯕꯤꯔꯝꯃꯤ꯫ ꯂꯦꯝꯕꯤ ꯁꯅꯥꯁꯨ ꯃꯗꯣꯝꯆꯥꯅ ꯐꯨꯔꯤꯕꯗꯨ ꯅꯥꯔꯗꯨꯅ ꯀꯞꯂꯝꯃꯤ꯫ ꯑꯌꯤꯡꯕꯤ ꯂꯦꯝꯕꯤ ꯁꯅꯥꯕꯨ ꯐꯨꯅ ꯐꯨꯅ ꯃꯆꯤꯟꯗꯁꯨ ꯑꯁꯨꯝꯅ ꯍꯥꯏꯔꯝꯃꯤ꯫ ꯅꯪꯇ ꯁꯤꯈ꯭ꯔꯣꯅꯦꯍꯦ꯫ ꯅꯪ ꯁꯤꯈ꯭ꯔꯕꯗꯤ ꯑꯩꯁꯦ ꯋꯥꯏ ꯑꯃ ꯁꯪꯂꯅꯤ꯫ ꯏꯟꯗꯣꯝꯆꯥ, ꯑꯩꯕꯨ ꯐꯨꯕꯤꯒꯅꯨ꯫
Ibomchasu lembi sanana kappagi khonjal tabada chelai. Magi nupina lembi sanada phuribadu ubada ibomcha sauna changsiladuna magi nupi ayingbibu phurami. Karigino nangna icha lembi sanada phuribase. Ichagidamak makurato leiri haibasi khangdabra. Moi babadi apokpa nachadagi poktoba nachasine hena lumna lawraba natro. Phai nong heganbaga imaicha yumse thadoktuna chakhiniye. Chako chalo yumsidane namana cha leigano. Nabuk atuk yamna phattaba. Apokpa nacha khaktamak nushiba nangdi mapok khudingdasu mama oiba phangloi. Asumna ayingbiga ibomchaga du khatnarami. Athengba ahingi matamni lembi sana wakhalda asumna khalami. Aina mafam asida sum leirabadi khuratonga indomchaga adum khatnaduna leirani. Nongsina ngandringai ay yum ase thadoktuna chatkrake. Lembi sana do phamungdagi hawgatuna mamang thongdo tapna hangduna thoglai. Yum aduda amuk hanna yengduna kaptuna. Khuraton laibak thibi na chabu waro biganu ko. Ngasidi na cha yum ase thadoktuna chacharake. Lembi sana kaptuna chatpa hawkhirami. Asumna leptana lakpana umang yawraklami. Nungsu khara nganthorai. Lembi sana kaptuna aigi hakchang ase umang asida leiriba tamthiraba sakai machinjak oijakrasalo. Umang adugi lairembina lembi sanagi awaba matawadubu yengba ngamdraduna lembi sanagi mitmangda thoraklami. Lembi sana ngakna nang kanano nangbu mira laira aigi jingnaba se amukta kokhallo. Nupi macha aise umang asigi lairembi nangi na taw yengba ngamdraduna nangi mateng panggi haiduna laklibani. Lembi sanasu lairembini khanglabada makhut lonaduna khurumjarami. Ima lairembi nachadi laibak yamna thiraba misakni. Ngasidagidi imana ichagi awaba pumba kokhaladabani. Lairembi aduna mitrang tawduna umang aduda konungumlaba yum ama thokhalami. Ichanupi yum ase ngasidagidi nangi yum oirabani. Yum asida nangi apamba khudingmak haiba mikupta thoklakani. Yum asida nang nungaina leiro. Numit asidagi lembi sana yum aduda leirami. Nongalakpada lembi sana leiramdaba aduda ibomcha yamna pakhatlami. Ibomcha na lembi sana bu yamna thirami adubu phangba kawbudi leiramde. Ayingbiga phajabigadi yamna haraurami. Ibomcha na konungda chatuna lembi sana makhibagi pawasi ningthauda tamlami. Ningthausu yamna matha sarami. Ningthauna magi laimi sing thadoktuna lembi sanabu thinanaba hairami. Lembi sana mangkhibagi paw asi Rajkumar na tarami. Rajkumar su konung thadoktuna lembi sanabu thiba chatkhirami. Asumna chayol kaya haukhre. Lembi sana thiba adumak phangkhidre. Rajkumar su lembi sanabu thiba phangdraba aduda Rajkumar su ngauchatnarami. Leibak adu ikang thokduna mahai marong amata lawba yaramne. Leibak adu da lairiba mising adu aduki matik wanarami. Ibomchagi imungsu yamna warami. Phajabina ima ai chak yam lami ngasai su chak chade. Nangdana te ima su lamlibani. Napadusu kadhaida chakhrabano khangde. Adumna mama machado wari saaduna lairingai ibomcha su changlai. Moi mapa chak thongnaba cheng puraklabro. Kadaidagi chengno aina purakadori sibu mama. Ngasi numidangsu chara hendawribra hairisiba. Henba tabani. Tanja adada ibomchagi marup thanildo ibomcha khoida laklami. Thanilna marup ibomcha aikhoigi umangda konungumna phajaba yum ama leibada. Aduda mamai mamit khumba nupi ama leibani. Mana chana thaknanaba mateng pangni haibani. Aidi laurure. Nangsu lahurur chalo. Asengbaro tada. Asengbani ne nangi tada na hairibase. Aidi laururabani ne. Adudi moi baba hojimok chatuna chana thaknanabado laururase. Natrabadi chadaduna sibadare. Hoi chalurase. Ibomchaga ayingbiga phajabiga makhoi ahum umangda laklami. Konungumna phajaraba yum aduda changlai. Lembi sana makhuraton ubada mamitagi mapi tarai. Ayingbina ibema aikhoise chak charaktaba kuire. Mina haibada ibemana cheng chak pi haiduna taje. Aikhoigisu cheng chak kharada bibi.
Sida ꯐꯝꯕꯤꯔꯝꯃꯣ ꯑꯩ ꯆꯦꯡ ꯍꯋꯥꯏ ꯂꯧꯊꯣꯛꯆꯔꯨꯈꯤꯒꯦ ꯏꯕꯣꯝꯆꯥꯗꯤ ꯂꯦꯝꯕꯤ ꯁꯅꯥꯒꯤ ꯈꯣꯟꯖꯦꯜꯗꯨ ꯇꯥꯕꯗ ꯆꯤꯡꯅꯕ ꯐꯥꯎꯔꯝꯃꯤ ꯂꯦꯝꯕꯤ ꯁꯅꯥ ꯆꯪꯒꯦ ꯇꯧꯏ ꯏꯕꯣꯝꯆꯥꯅ ꯂꯦꯝꯕꯤ ꯁꯅꯥꯕꯨ ꯈꯥꯝꯂꯝꯃꯤ ꯅꯪ ꯑꯩꯒꯤ ꯏꯆꯥ ꯂꯦꯝꯕꯤ ꯁꯅꯥ ꯅꯠꯇꯕ꯭ꯔꯥ ꯏꯕꯣꯝꯆꯥꯒꯤ ꯋꯥꯗꯨ ꯇꯥꯕꯗ ꯑꯌꯤꯡꯕꯤꯒ ꯐꯖꯕꯤꯒꯗꯤ ꯌꯥꯝꯅ ꯉꯛꯂꯝꯃꯤ ꯑꯩꯗꯤ ꯂꯦꯝꯕꯤ ꯁꯅꯥ ꯅꯠꯇꯤꯌꯦ ꯑꯩꯗꯤ ꯊꯣꯏꯅꯨꯅꯤ ꯅꯪꯅ ꯑꯩꯒꯤ ꯏꯆꯥ ꯂꯦꯝꯕꯤ ꯁꯅꯥ ꯅꯠꯇ꯭ꯔꯕꯗꯤ ꯅꯪꯒꯤ ꯃꯥꯏꯗ ꯌꯦꯠꯂꯤꯕ ꯐꯤ ꯑꯗꯣ ꯂꯧꯊꯣꯛꯇꯨꯅ ꯑꯩꯒꯤ ꯆꯤꯡꯅꯕꯁꯦ ꯑꯃꯨꯛꯇ ꯀꯣꯛꯍꯜꯂꯨ ꯑꯩꯒꯤ ꯃꯥꯏꯗ ꯈꯨꯝꯂꯤꯕ ꯐꯤ ꯑꯁꯤꯗꯤ ꯂꯧꯊꯣꯛꯄ ꯌꯥꯗꯦ ꯑꯗꯨꯗꯤ ꯅꯪ ꯑꯩꯒꯤ ꯏꯆꯥ ꯂꯦꯝꯕꯤ ꯁꯅꯥ ꯅꯠꯇ꯭ꯔꯥ ꯀꯔꯤꯒꯤ ꯅꯪꯅ ꯅꯪꯒꯤ ꯈꯨꯔꯥꯇꯣꯟꯕꯨ ꯊꯥꯗꯣꯛꯇꯨꯅ ꯆꯠꯂꯤꯕꯅꯣ ꯈꯨꯔꯥꯇꯣꯟ ꯅꯪꯕꯨ ꯅꯨꯡꯉꯥꯏꯅ ꯊꯝꯕ ꯉꯝꯗꯦ ꯍꯥꯏꯗꯨꯅ ꯋꯥꯔꯧꯗꯨꯅ ꯑꯩꯕꯨ ꯊꯥꯗꯣꯛꯇꯨꯅ ꯆꯠꯂꯤꯕ ꯅꯠꯇ꯭ꯔꯥ ꯑꯁꯦꯡꯕꯅꯤ ꯑꯩ ꯂꯦꯝꯕꯤ ꯁꯅꯥ ꯅꯠꯆꯗꯦ ꯅꯪꯅ ꯋꯥ ꯂꯣꯠꯂꯕꯅꯤꯅ ꯅꯪꯅ ꯄꯤꯔꯤꯕ ꯆꯦꯡ ꯍꯋꯥꯏꯁꯦ ꯂꯧꯔꯔꯣꯏ ꯃꯃꯥ ꯆꯠꯁꯤ ꯂꯥꯎ ꯑꯁꯤ ꯍꯥꯏꯗꯨꯅ ꯆꯠꯀꯦ ꯇꯧꯏ ꯂꯦꯝꯕꯤ ꯁꯅꯥ ꯀꯞꯇꯨꯅ ꯈꯨꯔꯥꯇꯣꯟ ꯑꯩꯁꯦ ꯅꯪꯒꯤ ꯅꯆꯥ ꯂꯦꯝꯕꯤ ꯁꯅꯥꯅꯤ ꯑꯁꯤ ꯍꯥꯏꯔꯒ ꯃꯃꯥꯏꯗ ꯌꯦꯠꯂꯤꯕ ꯐꯤ ꯑꯗꯨ ꯂꯧꯊꯣꯔꯛꯏ ꯏꯕꯣꯝꯆꯥ ꯍꯔꯥꯎꯅ ꯈꯨꯔꯥꯇꯣꯟ ꯈꯪꯏ ꯅꯪ ꯑꯩꯒꯤ ꯏꯆꯥ ꯂꯦꯝꯕꯤ ꯁꯅꯥꯅꯤ ꯍꯥꯏꯕ ꯀꯔꯤꯒꯤ ꯌꯨꯝ ꯊꯥꯗꯣꯛꯇꯨꯅ ꯆꯠꯂꯤꯕꯅꯣ ꯑꯌꯤꯡꯕꯤ ꯅꯤꯡꯉꯝꯗꯅ ꯏꯟꯗꯣꯝꯆꯥꯒꯤ ꯏꯕꯦꯝꯃ ꯏꯟꯗꯣꯝꯆꯥ ꯅꯪꯒꯤ ꯅꯐꯝꯗ ꯌꯥꯝꯅ ꯂꯥꯟꯈ꯭ꯔꯦ ꯏꯟꯗꯣꯝꯆꯥꯒꯤ ꯉꯥꯛꯄꯤꯐꯝ ꯊꯣꯛꯇ꯭ꯔꯕ ꯏꯔꯥꯜ ꯑꯁꯦ ꯅꯪꯅ ꯑꯃꯨꯛꯇ ꯉꯥꯛꯄꯤꯔꯝꯃꯣ ꯏꯟꯗꯣꯝꯆꯥ ꯅꯆꯥꯗ ꯑꯗꯨꯝꯅ ꯇꯥꯛꯄꯤꯒꯅꯨ ꯅꯆꯥ ꯀꯩꯁꯨ ꯈꯟꯖꯗꯦ ꯑꯁꯨꯝꯅ ꯑꯌꯤꯡꯕꯤꯒ ꯐꯖꯕꯤꯒꯁꯨ ꯋꯥꯈꯜ ꯇꯥꯔꯛꯇꯨꯅ ꯌꯨꯝꯗ ꯍꯔꯥꯎ ꯍꯔꯥꯎ ꯌꯨꯝ ꯑꯗꯨꯗ ꯍꯔꯥꯎ ꯍꯔꯥꯎ ꯂꯩꯃꯤꯟꯅꯔꯝꯃꯤ ꯃꯇꯝ ꯈꯔꯒꯤ ꯃꯇꯨꯡꯗ ꯂꯦꯝꯕꯤ ꯁꯅꯥꯁꯨ ꯔꯥꯖꯀꯨꯃꯥꯔꯒ ꯌꯥꯝꯅ ꯆꯥꯎꯅ ꯂꯨꯍꯣꯡꯂꯝꯃꯤ ꯔꯥꯖꯀꯨꯃꯥꯔꯅ ꯂꯦꯝꯕꯤ ꯁꯅꯥꯕꯨ ꯌꯥꯝꯅ ꯂꯨꯅ ꯇꯧꯔꯝꯃꯤ ꯃꯇꯝ ꯈꯔꯒꯤ ꯃꯇꯨꯡꯗ ꯃꯆꯥꯅꯨꯄꯤ ꯅꯨꯄꯥ ꯄꯣꯛꯇꯨꯅ ꯌꯥꯝꯅ ꯅꯨꯡꯉꯥꯏꯅ ꯄꯥꯟꯈꯤꯔꯝꯃꯤ